NRC update ꯇꯧꯗ꯭ꯔꯤꯉꯩꯒꯤ ꯃꯃꯥꯡꯗ ꯁꯦꯟꯁꯁ ꯄꯥꯡꯊꯣꯛꯄ ꯌꯥꯔꯣꯏ ꯍꯥꯏꯕ ꯐꯤꯔꯦꯞ ꯑꯁꯤ ꯍꯧꯖꯤꯛꯁꯨ ꯂꯦꯡꯗꯅ ꯂꯩꯔꯤ꯫ NRC update ꯇꯧꯔꯒ ꯁꯦꯟꯁꯁ ꯄꯥꯡꯊꯣꯛꯀꯅꯤ ꯍꯥꯏꯕꯒꯤ ꯆꯞ ꯆꯥꯕ ꯑꯃ ꯂꯩꯉꯥꯛꯅ ꯂꯥꯎꯊꯣꯛꯇ꯭ꯔꯤꯕ ꯑꯣꯏꯕꯅ, JFDꯅ ꯆꯪꯁꯤꯟꯒꯅꯤ ꯍꯥꯏꯅ ꯂꯥꯎꯊꯣꯛꯈꯤꯕ ꯈꯣꯡꯖꯪꯁꯤꯡꯗ ꯑꯍꯣꯡꯕ ꯑꯃꯠꯇ ꯂꯩꯇꯦ ꯍꯥꯏꯅ JFDꯒꯤ ꯃꯥꯏꯀꯩꯗꯒꯤ ꯊꯝꯂꯛꯂꯤ꯫ ꯍꯤꯔꯝ ꯑꯁꯤꯒ ꯃꯔꯤ ꯂꯩꯅꯅ ꯉꯔꯥꯡꯗꯒꯤ ꯆꯤꯡꯃꯩꯔꯣꯡꯗ ꯂꯩꯕ ꯍꯣꯇꯦꯜ ꯀ꯭ꯂꯥꯁꯤꯛ ꯒ꯭ꯔꯥꯟꯗ ꯆꯠꯊꯔꯛꯈꯤꯕ ꯀꯟꯁꯜꯇꯦꯇꯤꯚ ꯃꯤꯇꯤꯡ ꯀꯝ ꯁꯦꯃꯤꯅꯥꯔ ꯂꯣꯏꯔꯕ ꯃꯇꯨꯡ ꯍꯣꯇꯦꯜ ꯑꯁꯤꯗ ꯄꯥꯡꯊꯣꯛꯈꯤꯕ ꯄꯥꯎꯒꯤ ꯃꯤꯐꯝ ꯑꯃꯗ JFDꯒꯤ ꯀꯟꯚꯦꯅꯔ ꯖꯤꯇꯦꯟꯗ꯭ꯔ ꯅꯤꯉꯣꯝꯕꯅ ꯍꯥꯏ, ꯃꯅꯤꯄꯨꯔ ꯂꯩꯉꯥꯛꯀꯤ ꯍꯣꯝ ꯗꯤꯄꯥꯔꯠꯃꯦꯟꯠ ꯑꯃꯗꯤ ꯃꯅꯤꯄꯨꯔ ꯁ꯭ꯇꯦꯠ ꯄꯣꯄꯨꯂꯦꯁꯟ ꯀꯃꯤꯁꯟꯅ ꯁꯤꯟꯗꯨꯅ ꯗꯦꯃꯣꯒ꯭ꯔꯥꯐꯤꯛ ꯄ꯭ꯔꯣꯐꯥꯏꯜ ꯑꯣꯐ ꯃꯅꯤꯄꯨꯔ ꯍꯥꯏꯕ ꯍꯤꯔꯝꯗ ꯉꯔꯥꯡꯗꯒꯤ ꯉꯁꯤ ꯐꯥꯎꯕ ꯇꯣꯉꯥꯟ ꯇꯣꯉꯥꯟꯕ CSOꯁꯤꯡꯅ ꯁꯔꯨꯛ ꯌꯥꯗꯨꯅ ꯆꯠꯊꯔꯛꯈꯤꯕ ꯀꯟꯁꯜꯇꯦꯇꯤꯚ ꯃꯤꯇꯤꯡ ꯀꯝ ꯁꯦꯃꯤꯅꯥꯔ ꯑꯁꯤꯗ ꯁꯦꯟꯁꯁ ꯑꯃꯗꯤ NRC update ꯇꯧꯕꯒꯤ ꯃꯇꯥꯡꯗ ꯀꯨꯞꯅ ꯈꯟꯅ ꯅꯩꯅꯈꯤ꯫ ꯃꯤꯐꯝ ꯑꯁꯤꯗ ꯂꯧꯈꯤꯕ ꯋꯥꯔꯦꯞ ꯑꯁꯤ ꯃꯔꯨꯑꯣꯏꯅ NRC ꯄꯥꯡꯊꯣꯛꯇ꯭ꯔꯤꯉꯩꯗ ꯁꯦꯟꯁꯁ ꯄꯥꯡꯊꯣꯛꯇꯕ ꯍꯥꯏꯕꯁꯤꯗ ꯌꯨꯝꯐꯝ ꯑꯣꯏ꯫ ꯃꯤꯌꯥꯝꯅ ꯂꯧꯔꯤꯕ ꯋꯥꯔꯦꯞꯁꯤꯡ ꯑꯁꯤ ꯁꯦꯟꯇꯔ ꯂꯩꯉꯥꯛꯇ ꯇꯛꯁꯤꯟꯕꯒ ꯂꯣꯏꯅꯅ ꯍꯤꯔꯝ ꯑꯁꯤꯗ ꯄꯥꯏꯈꯠꯄ ꯌꯥꯕ ꯊꯕꯛꯁꯤꯡ ꯂꯩꯉꯥꯛꯀꯤ ꯃꯊꯧ ꯑꯣꯏꯕ ꯍꯥꯏꯕꯁꯤꯗ ꯌꯥꯅꯕ ꯑꯃ ꯂꯩꯔꯦ꯫ ꯑꯗꯨꯃꯛꯄꯨ ꯂꯩꯉꯥꯛꯀꯤ ꯃꯥꯏꯀꯩꯗꯒꯤ NRC ꯄꯥꯡꯊꯣꯛꯇ꯭ꯔꯤꯉꯩꯗ ꯁꯦꯟꯁꯁ ꯄꯥꯡꯊꯣꯛꯂꯣꯏ ꯍꯥꯏꯕꯒꯤ ꯆꯞ ꯆꯥꯕ ꯑꯃ ꯂꯥꯎꯊꯣꯛꯇ꯭ꯔꯤꯕ ꯑꯃ ꯑꯣꯏꯕꯅ, JFDꯅ ꯆꯪꯁꯤꯟꯒꯅꯤ ꯍꯥꯏꯅ ꯂꯥꯎꯊꯣꯛꯈꯤꯕ ꯈꯣꯡꯖꯪꯗꯗꯤ ꯑꯍꯣꯡꯕ ꯑꯃꯠꯇ ꯂꯩꯇꯦ꯫ ꯃꯈꯥ ꯇꯥꯅ ꯈꯣꯡꯖꯪ ꯍꯌꯦꯡ ꯇꯣꯉꯥꯟ ꯇꯣꯉꯥꯟꯕ CSOꯁꯤꯡꯒ ꯃꯤꯐꯝ ꯑꯃ ꯄꯥꯡꯊꯣꯛꯂꯕ ꯃꯇꯨꯡꯗ ꯂꯦꯞꯀꯅꯤ ꯍꯥꯏꯅ ꯃꯍꯥꯛꯅ ꯃꯈꯥ ꯇꯥꯈꯤ꯫ ꯄꯣꯠ ꯑꯃ, ꯋꯥꯍꯪ ꯑꯃ ꯂꯩ, ꯉꯁꯤ ꯐꯥꯎꯗꯤ ꯑꯩꯈꯣꯏ ꯂꯥꯎꯊꯣꯛꯄ ꯂꯩꯇ꯭ꯔꯤ꯫ ꯉꯁꯤ ꯈꯟꯅꯔꯤꯕꯗꯨ ꯑꯗꯨꯒꯤ ꯋꯥꯔꯦꯞꯇꯨꯗ ꯃꯈꯣꯏꯅ ꯌꯥꯕꯤ ꯍꯥꯏꯕꯒꯤ ꯋꯥꯅꯤ꯫ ꯂꯥꯎꯊꯣꯔꯛꯇ꯭ꯔꯤꯕ ꯄꯣꯠ ꯑꯃ ꯑꯣꯏꯕꯅꯤꯅ, ꯑꯩꯈꯣꯏꯅ ꯍꯥꯟꯅ ꯃꯃꯥꯡꯗ ꯊꯝꯖꯈꯤꯕ ꯋꯥꯐꯝ ꯇꯥꯔꯤꯛ 6ꯀꯤ ꯃꯇꯨꯡꯗꯒꯤꯗꯤꯅ ꯍꯥꯏꯕꯗꯣ, ꯃꯗꯨꯗ ꯑꯩꯈꯣꯏꯅ ꯂꯧꯈꯤꯕ ꯋꯥꯔꯦꯞꯇꯨ ꯍꯣꯡꯕ ꯂꯩꯖꯗꯦ꯫ ꯑꯗꯨꯒ ꯍꯌꯦꯡꯁꯤ ꯇꯣꯉꯥꯟ ꯇꯣꯉꯥꯟꯕ ꯃꯥꯏꯀꯩ ꯃꯥꯏꯀꯩꯒꯤ ꯑꯩꯈꯣꯏꯒꯤ JFDꯒ ꯆꯠꯃꯤꯟꯅꯔꯤꯕ ꯃꯥꯏꯀꯩ ꯃꯥꯏꯀꯩ ꯈꯨꯗꯤꯡꯃꯛꯀꯤ ꯂꯩꯔꯤꯕ ꯂꯨꯆꯤꯡꯕꯁꯤꯡꯒ ꯄꯨꯡ 11ꯗ ꯑꯩꯈꯣꯏ ꯑꯆꯧꯕ ꯃꯤꯐꯝ ꯑꯃ ꯐꯝꯃꯒ ꯀꯔꯝꯕ ꯋꯥꯔꯦꯞ ꯂꯥꯎꯊꯣꯛꯑꯒ ꯑꯩꯈꯣꯏꯒꯤ ꯄꯥꯟꯗꯝꯁꯦ ꯐꯪꯗ꯭ꯔꯤ ꯐꯥꯎꯕꯗꯤ ꯑꯩꯈꯣꯏꯗꯤ ꯆꯪꯁꯤꯟꯒꯅꯤ ꯍꯥꯏꯕ ꯂꯩꯕꯅꯤꯅ, ꯀꯔꯤ ꯆꯪꯁꯤꯟꯒꯗꯒꯦ ꯍꯥꯏꯕꯗꯣ ꯍꯌꯦꯡ ꯑꯩꯈꯣꯏ ꯃꯤꯌꯥꯝꯗ ꯂꯥꯎꯊꯣꯔꯛꯑꯅꯤ꯫ ꯂꯩꯔꯤꯕ ꯄꯣꯠꯁꯦ ꯀꯃꯤꯇꯤꯒ ꯁꯦꯝꯃꯀꯥꯟꯗ CSO with committee ꯒꯣꯔꯃꯦꯟꯒ ꯌꯥꯎꯔꯒ ꯁꯦꯝꯕ ꯄ꯭ꯔꯄꯣꯖꯦꯜ ꯌꯥꯝ ꯊꯝꯃꯛꯏ꯫ ꯑꯗꯨ JFDꯒꯤ ꯃꯥꯏꯀꯩꯗꯤ ꯁ꯭ꯇ꯭ꯔꯣꯡꯂꯤ ꯔꯤꯖꯦꯛ, ꯃꯔꯝꯗꯤ ꯑꯗꯨꯒꯨꯝꯕ ꯃꯈꯜ ꯑꯃꯇ ꯑꯩꯈꯣꯏ ꯇꯧꯕ ꯌꯥꯔꯣꯏ꯫ ꯑꯗꯨꯒ CSOꯒꯤ ꯀꯃꯤꯇꯤꯅ CSO ꯑꯩꯈꯣꯏ ꯁꯦꯝꯖꯒꯅꯤ꯫ ꯑꯗꯨꯒ ꯁꯔꯀꯥꯔꯒꯤ ꯑꯣꯏꯕ ꯂꯤꯒꯦꯜ ꯑꯦꯛꯁꯄꯥꯔꯠ ꯑꯃ ꯁꯦꯝꯃꯨ ꯍꯥꯏꯕꯁꯤ ꯑꯩꯈꯣꯏꯒꯤ ꯃꯥꯏꯀꯩꯗꯒꯤ ꯊꯝꯖꯔꯤ꯫ ꯑꯗꯨꯅ ꯃꯔꯝ ꯑꯣꯏꯔꯀꯥꯟꯗ ꯈ꯭ꯋꯥꯏꯗꯒꯤ ꯀꯟꯁꯔꯟꯗꯤ ꯀꯃꯤꯇꯤ ꯁꯦꯝꯕꯕꯨ ꯑꯣꯏꯔꯣ, ꯑꯃꯕꯨ ꯑꯣꯏꯔꯣ, ꯅꯦꯛꯁ ꯍꯟꯗꯛꯀꯤ ꯇꯥꯡ ꯑꯥꯒꯁ 17ꯗ ꯍꯥꯎꯁ ꯂꯤꯁꯇꯤꯡ ꯑꯃꯁꯨꯡ ꯁꯦꯜꯐ ꯏꯅꯨꯃꯔꯦꯁꯟ ꯇꯧꯗꯣꯔꯦ, ꯑꯣꯟꯂꯤ 9 ꯗꯦꯖ꯫